ꯃꯌꯥꯝ, welcome back to our channel, Manipuri in Bahrain. ꯀꯩꯅꯣ? ꯃꯤꯅ ꯇꯧꯅꯩ꯫ ꯌꯥꯝ ꯁꯥꯖꯤꯟꯅꯕ꯫ ꯑꯩꯒꯤ ꯑꯦꯛꯇꯤꯡꯗꯣ, ꯑꯩꯒꯤ ꯑꯦꯛꯇꯤꯡꯗ ꯃꯥ ꯋꯥꯟꯊꯈ꯭ꯔꯦ꯫ ꯃꯃꯤꯠ ꯍꯧꯕ ꯅꯥꯎ ꯌꯥꯝ ꯁꯥꯖꯟꯕ ꯃꯥꯜꯂꯦ꯫ ꯈꯔ ꯂꯣꯏ ꯌꯥꯎ꯫ ꯉꯁꯤꯁꯦ ꯀꯃꯦꯟ ꯑꯝꯇꯪ ꯄꯥꯊꯣꯛꯁꯦꯅꯀꯣ꯫ ꯑꯩꯈꯣꯏ ꯉꯁꯤꯁꯦ ꯍꯤꯟꯖꯥꯡꯁꯦ ꯀꯃꯥꯏꯅ ꯇꯧꯒꯦ ꯍꯥꯏꯕꯗ, ꯑꯩꯈꯣꯏꯒꯤ ꯉꯥꯁꯦ, ꯑꯩꯈꯣꯏꯒꯤ ꯌꯥꯏꯉꯪ ꯀꯩꯅꯣꯗꯣ, ꯑꯩꯈꯣꯏ ꯏꯕꯦꯟ ꯏꯃꯣꯏꯅꯨꯒꯤ ꯀꯠꯈꯤꯕꯒꯤ ꯏꯕꯦꯟ ꯏꯃꯣꯏꯅꯨꯒꯤꯗ ꯑꯩꯅ ꯌꯥꯏꯉꯪ ꯃꯄꯨꯝ ꯀꯠꯈꯤꯗꯅꯀꯣ꯫ ꯑꯗꯨꯒꯤꯗꯣ ꯑꯝꯇ ꯊꯣꯡꯉꯒ ꯆꯥꯁꯤ꯫ ꯑꯗꯒꯤ ꯍꯥꯎꯕꯅꯦꯕꯀꯣ, ꯃꯥꯏ ꯃꯆꯨ ꯃꯇꯥꯡ ꯃꯅꯝꯗꯣ꯫ ꯆꯥꯅ ꯆꯥꯕꯗ ꯉꯥꯎꯖꯩꯅꯁꯨ ꯑꯃꯨꯛ ꯇꯧꯔꯛꯄ꯫ ꯑꯗ ꯇꯧꯍꯧꯔꯁꯦꯅ ꯇꯧꯕꯅꯤꯗ꯫ ꯑꯗꯨꯒꯤ ꯆꯥꯅꯤꯡꯃꯟꯈꯤꯗꯅ ꯉꯥ ꯑꯗꯨꯗ ꯍꯧꯖꯤꯛꯀꯤ ꯃꯆꯨꯗꯣ ꯊꯥꯛꯑꯒ ꯀꯩꯅꯣ ꯇꯧꯕꯅꯦꯕꯀꯣ꯫ ꯑꯗꯣ ꯏꯟꯖꯥꯡꯁꯤꯗꯤ ꯌꯦꯡꯁꯤ꯫ ꯂꯣꯏ ꯏꯪꯈ꯭ꯔꯦ꯫ ꯍꯧꯔꯁꯦ꯫ ꯏꯟꯖꯥꯡ, ꯏꯟꯖꯥꯡ꯫ ꯌꯥꯏꯉꯪꯒ ꯉꯥ ꯔꯧꯒ ꯊꯣꯡꯕ꯫ ꯌꯥꯏꯉꯪꯒ ꯔꯧꯒ ꯊꯣꯡꯕ, ꯍꯪꯒꯥꯝ ꯆꯝꯐꯨꯠ, ꯃꯈꯣꯛ ꯌꯦꯜꯂꯥ, ꯑꯗꯒꯤ ꯁꯤꯗ ꯒꯖꯔ ꯈꯔ ꯃꯩꯗ ꯂꯧꯔꯦ, ꯑꯗꯒꯤ ꯇꯤꯜꯍꯧ ꯂꯧꯔꯦ, ꯑꯗꯒꯤ ꯃꯣꯔꯣꯛ ꯑꯁꯥꯡꯕꯤ ꯑꯃ ꯂꯧꯔꯦ, ꯊꯕꯤ ꯈꯔ ꯌꯥꯎꯔꯦ, ꯑꯗꯨꯗꯨꯒ ꯑꯩꯈꯣꯏꯒꯤ ꯍꯋꯥꯏ ꯃꯨꯕꯤ ꯏꯔꯣꯝꯕ ꯃꯇꯤꯠ ꯑꯃ ꯌꯥꯎꯔꯦ꯫ ꯑꯗꯒꯤ ꯌꯦꯡꯉꯣ ꯃꯌꯥꯝ, ꯁꯤꯡꯖꯨ꯫ ꯆꯤꯡꯃꯨꯛ ꯄꯩꯔꯦ ꯁꯤꯡꯖꯨꯁꯦ꯫ ꯑꯩ ꯆꯥꯊꯔꯒꯦ꯫ ꯆꯥꯛꯁꯦ ꯇꯣꯡꯖꯩ꯫ ꯍꯧꯔꯁꯦ, ꯆꯥꯛ ꯂꯥꯝꯃꯦ꯫ ꯁꯤ ꯆꯥꯛꯁꯦ ꯌꯥꯝ ꯊꯤ ꯌꯥꯝꯃꯦ꯫ ꯑꯩ ꯑꯅꯣꯛꯅꯔꯣ ꯁꯤꯕꯣ? ꯍꯧꯔꯁꯦ, ꯍꯧꯔꯁꯦ꯫ ꯑꯗꯣ ꯑꯅꯣꯛꯅꯔ ꯍꯥꯏꯅ ꯌꯦꯡꯉꯤꯅꯦ, ꯌꯥꯝ ꯊꯤ ꯌꯥꯝꯃꯦꯕ꯫ ꯆꯥꯔꯁꯦ ꯌꯥꯝ ꯍꯥꯎꯒꯗꯧ ꯃꯥꯜꯂꯦ꯫ ꯆꯥꯛꯁꯦ ꯑꯣꯛꯇꯗꯤ ꯑꯃꯨꯛ ꯍꯥꯞꯅꯗꯣꯏꯅꯦ ꯃꯌꯥꯝ, ꯈꯪꯉꯕ꯭ꯔꯥ? ꯆꯝꯐꯨꯠ ꯍꯥꯟꯅ ꯑꯝꯇ ꯂꯧꯈꯠꯈꯤꯒꯦ꯫ ꯑꯣꯛꯇꯗꯤ ꯑꯃꯨꯛ ꯍꯥꯞꯅꯔ ꯆꯥꯒꯦꯀꯣ ꯃꯌꯥꯝ꯫ ꯑꯣꯛꯇ꯭ꯔꯒ ꯍꯥꯞꯅꯕ ꯆꯥꯛꯁꯨ ꯀꯥꯝꯈꯠꯂꯒ ꯔꯦꯗꯤ ꯊꯝꯃꯦ꯫ ꯍꯧꯖꯤꯛ ꯆꯥꯔꯤꯀꯥꯟꯗ ꯀꯥꯝꯕ ꯁꯥꯟꯅꯕ꯫ ꯍꯥꯎꯕ꯭ꯔꯥ? ꯆꯝꯐꯨꯠ ꯍꯥꯎꯋꯦ꯫ ꯉꯥ ꯊꯣꯡ ꯆꯥꯗ꯭ꯔꯤ꯫ ꯍꯥꯎꯋꯦ꯫ ꯌꯦꯡꯒꯦ꯫ ꯒꯖꯔꯁꯨ ꯀꯩꯅꯣ ꯇꯧꯕꯅꯤꯅ, ꯂꯧꯕꯅꯤꯅ ꯌꯥꯝ ꯍꯥꯎꯋꯦ꯫ ꯂꯣꯏ ꯂꯧꯔꯤꯅꯦ꯫ ꯉꯁꯥꯏ ꯑꯩꯈꯣꯏꯁꯦ ꯆꯨꯖꯥꯛꯁꯨ ꯂꯧꯔ ꯆꯥꯈꯤꯕ꯫ ꯑꯗꯨꯗꯤ ꯑꯩꯁꯨ ꯆꯥꯕ ꯍꯧꯗ ꯉꯥꯏꯔꯤꯗꯣ ꯆꯥꯛꯁꯨ ꯑꯣꯛꯀꯗꯧ ꯃꯥꯟꯗꯦ꯫ ꯍꯥꯟꯅ ꯍꯥꯏꯍꯧꯔꯒꯦ꯫ ꯌꯥꯝ ꯍꯥꯎꯋꯦ꯫ ꯍꯥꯏꯖꯟꯅꯕ ꯅꯠꯇꯦ, ꯃꯆꯨ ꯑꯩꯈꯣꯏꯒꯤ ꯃꯆꯨ ꯀꯩ ꯍꯥꯏꯗꯣꯏꯅꯣ, ꯃꯔꯨꯗꯣ꯫ ꯇꯨ, ꯁꯥ ꯃꯔꯣꯏꯒꯤ ꯃꯔꯥꯒ ꯁꯨꯔ ꯊꯥꯛꯄꯅꯦꯕ ꯁꯦ꯫ ꯌꯥꯝ ꯍꯥꯎꯋꯦ꯫ ꯍꯥꯎꯇ꯭ꯔꯥ? ꯑꯁꯦꯡꯕ ꯍꯥꯎꯋꯦꯀꯣ? ꯅꯍꯥꯟꯒꯩ ꯉꯥ ꯊꯣꯡꯕꯒ ꯃꯥꯟꯗꯦꯀꯣ꯫ ꯆꯥꯛꯈꯣꯝ ꯆꯥꯎ ꯆꯥꯎ ꯅꯝꯒꯦ, ꯚꯤꯗꯤꯑꯣ ꯇꯦꯟꯅꯕ꯫ ꯍꯥꯎꯋꯦ, ꯑꯁꯦꯡꯕ ꯌꯥꯝ ꯍꯥꯎꯋꯦ꯫ ꯀꯩꯅꯣꯒꯤ ꯃꯔꯥꯗꯣ ꯑꯗꯨꯁꯨ ꯍꯥꯎꯋꯦ꯫ ꯍꯌꯦꯡꯈꯩ ꯉꯥ ꯊꯣꯡꯕ ꯈꯨꯗꯤꯡꯒꯤ ꯌꯥꯏꯉꯪ ꯑꯣꯏꯅ ꯂꯩꯔ ꯍꯥꯞꯄꯁꯤꯔ? ꯌꯣꯜꯂꯤꯗꯨꯗꯤ ꯑꯗꯨꯝ꯫ ꯑꯁꯦꯡꯕꯩꯅꯦ, ꯐꯥꯒꯤ ꯅꯠꯇꯦ, ꯌꯥꯝ ꯍꯥꯎꯋꯦ꯫ ꯃꯥꯒꯤ ꯃꯅꯝꯁꯦꯀꯣ꯫ ꯑꯃ ꯇꯧꯋꯦ꯫ ꯑꯣꯏꯅꯝꯕ ꯑꯃ ꯆꯪꯉꯦ, ꯈꯪꯗꯦ, ꯑꯩꯈꯣꯏꯒꯤ ꯌꯥꯏꯉꯪ ꯃꯅꯝꯗꯣ꯫ ꯑꯁꯦꯡꯕꯅꯦ, ꯌꯥꯝ ꯍꯥꯎꯋꯦ, ꯃꯍꯥꯎ ꯌꯥꯝ ꯍꯦꯟꯒꯠꯇ꯭ꯔꯣ ꯉꯥꯁꯦ? ꯁꯤꯡꯖꯨꯁꯤꯗ ꯆꯥꯛꯈꯣꯝ ꯆꯥꯛꯈꯣꯝ ꯑꯝꯇ ꯅꯝꯊꯔꯛꯑꯒꯦ ꯃꯌꯥꯝ꯫ ꯍꯪꯒꯥꯝ ꯃꯅꯥꯅꯦꯀꯣ ꯑꯩꯁꯦ꯫ ꯅꯨꯡꯗꯥꯡꯅꯤꯀꯣ ꯑꯩꯈꯣꯏꯅ ꯆꯥꯏꯁꯦ ꯉꯁꯤ꯫ ꯍꯥꯎꯇ꯭ꯔꯥ? ꯁꯤꯡꯖꯨꯁꯦ ꯋꯥꯏ ꯋꯥꯏ ꯐꯪꯉꯦꯕꯀꯣ꯫ ꯑꯩꯅ ꯄꯦꯀꯦꯠ ꯑꯅꯤ ꯂꯩꯁꯟꯕ꯫ ꯍꯥꯎꯋꯦ꯫ ꯑꯁꯦꯡꯕ ꯆꯥꯛꯈꯨꯝ ꯈꯨꯗꯤꯡꯒꯤ ꯑꯩꯗꯤ ꯍꯥꯎꯋꯦ, ꯍꯥꯎꯋꯦ ꯍꯥꯏꯅꯤꯡꯉꯦ, ꯌꯥꯝ ꯍꯥꯎꯋꯦ꯫ ꯃꯔꯨ ꯌꯨꯗ꯭ꯔꯥ ꯍꯥꯏꯅ ꯄꯥꯈꯠꯄ ꯋꯥꯅꯤ, ꯀꯤꯀꯥ ꯀꯤꯀꯥ ꯌꯥꯝ ꯅꯝꯅꯤꯡꯉ ꯄꯣꯠꯅꯤꯗ꯫ ꯃꯔꯨ, ꯔꯧꯒꯤꯗꯤ ꯃꯔꯨꯁꯦ ꯃꯥꯒꯤ ꯁꯨꯃꯥꯏꯅ ꯂꯣꯡꯊꯣꯛꯑꯒ ꯌꯥꯎꯕ꯭ꯔꯥ ꯀꯩꯅꯣꯝ ꯇꯧꯋꯦꯕꯀꯣ, ꯑꯗꯨꯅ ꯌꯥꯝ ꯊꯨꯅ ꯍꯨꯛꯄ ꯌꯥꯗꯦꯕ꯫ ꯉꯁꯥꯏ ꯅꯥꯏꯠ ꯗ꯭ꯌꯨꯇꯤ, ꯉꯁꯤ ꯅꯥꯏꯠ ꯑꯣꯐꯅꯦꯕꯀꯣ꯫ ꯅꯥꯏꯠ ꯗ꯭ꯌꯨꯇꯤ ꯍꯜꯂꯛꯑꯒ ꯄꯣꯍꯥ ꯆꯥꯔꯒ ꯀꯩꯝ ꯆꯥꯗ꯭ꯔꯤꯀꯣ, ꯆꯨꯖꯥꯛ ꯆꯥꯕꯗ ꯍꯦꯟꯅ꯫ ꯆꯥꯗ꯭ꯔꯤ꯫ ꯑꯗꯨꯅ ꯉꯥꯒ ꯊꯣꯡꯕꯁꯦ ꯍꯥꯎꯔꯦ꯫ ꯐꯖꯅ ꯐꯨꯖꯜꯂꯅꯤꯍꯦ ꯑꯩꯗꯤ꯫ ꯑꯗꯨꯒ ꯃꯔꯨ ꯌꯨꯒꯗ꯭ꯔꯥ ꯄꯥꯈꯠꯄ ꯋꯥꯅꯤ꯫ ꯍꯥꯎꯋꯦ꯫ ꯆꯥꯛꯁꯦ ꯖꯔ ꯖꯔ ꯆꯥꯅꯤꯡꯉꯦꯕ꯫ ꯂꯣꯏ ꯍꯥꯎꯋꯦ꯫ ꯁꯤꯡꯖꯨꯗꯒꯤ ꯒꯖꯔꯁꯨ ꯍꯥꯎꯇ꯭ꯔꯥ? ꯊꯨꯝꯄꯦꯠ ꯊꯨꯝꯄꯦꯠ꯫ ꯆꯥꯛꯈꯣꯝꯁꯦ ꯌꯦꯡꯉꯣ꯫ ꯅꯣꯏ ꯅꯍꯥꯟ ꯍꯦꯟꯕꯗ ꯌꯥꯝ ꯆꯥꯕ ꯅꯠꯇꯦ꯫ ꯁꯤꯃꯅꯤ꯫ ꯃꯔꯨ ꯌꯨꯕꯤꯗꯕꯤ꯫ ꯃꯦꯊꯤ ꯃꯇꯣꯟꯁꯦ ꯅꯍꯥꯟ ꯌꯥꯝꯃꯦ, ꯈꯔ ꯂꯩꯔꯤꯕꯩ ꯐꯩꯅꯦ꯫ ꯑꯃꯁꯨ ꯂꯩꯔꯝꯒꯅꯦꯕꯀꯣ꯫ ꯑꯩꯒꯤ ꯄ꯭ꯂꯦꯠꯁꯦ ꯐꯖꯅ ꯎꯗꯦ꯫ ꯑꯩꯒꯤ ꯄ꯭ꯂꯦꯠꯁꯦ꯫ ꯍꯪꯒꯥꯝꯗꯨꯅꯅꯦ꯫ ꯁꯤꯡꯖꯨꯁꯦ ꯑꯗꯨꯝ ꯆꯪꯉꯦ꯫ ꯁꯤꯡꯖꯨꯒꯤ ꯃꯆꯜꯁꯦ ꯋꯥꯏ ꯋꯥꯏꯅꯦ, ꯀꯣꯕꯤꯅꯦ, ꯈꯥꯃꯦꯟ ꯈꯔ ꯍꯥꯞꯆꯤꯜꯂꯦ, ꯊꯕꯤ ꯑꯃ ꯁꯣꯏꯖꯤꯜꯂꯦ, ꯑꯗꯨꯒ ꯃꯤꯊꯤ ꯃꯅꯥꯒ꯫ ꯍꯥꯎꯋꯦ꯫ ꯍꯥꯎꯃꯟꯗꯅ ꯀꯃꯦꯟ ꯄꯥꯕ ꯀꯥꯎꯔꯕ꯫ ꯑꯝꯇ ꯁꯥꯏꯈꯤꯒꯦ꯫ ꯆꯥꯛ ꯍꯥꯟꯅ ꯈꯔ ꯒ꯭ꯔꯤ ꯒ꯭ꯔꯤ ꯅꯝꯃ ꯆꯥꯈꯤꯒꯦ꯫ ꯑꯗꯨꯗꯤ ꯀꯃꯦꯟꯗꯤ ꯄꯥꯗꯣꯏꯅꯦꯕꯀꯣ꯫ ꯀꯃꯦꯟ ꯄꯥ ꯂꯩꯕꯗꯣ, ꯑꯩꯕꯨꯗꯤ ꯀꯃꯦꯟꯗꯣ ꯄꯥ ꯄꯥꯅ ꯆꯥꯕ ꯉꯝꯃꯦꯕ꯫ ꯃꯃꯥꯁꯦ ꯀꯃꯦꯟ ꯔꯤꯄ꯭ꯂꯥꯏ ꯇꯧꯔꯤꯀꯥꯟꯗ ꯆꯥꯅꯤ ꯀꯥꯎꯋꯦꯕ꯫ ꯊꯋꯥꯏ ꯈꯨꯌꯥꯎꯗꯣ꯫ ꯃꯌꯥꯝ ꯇꯨ ꯃꯣꯔꯣꯛ꯫ ꯁꯤ ꯁꯥꯗꯕꯅꯤ ꯁꯦ꯫ ꯆꯤꯛꯇꯦ꯫ ꯁꯤ ꯂꯧꯕꯅꯦ, ꯍꯥꯎꯋꯦ꯫ ꯁꯤꯁꯨ ꯅꯝꯊꯒꯦ, ꯆꯠꯊꯒꯦ꯫ ꯃꯁꯥ ꯃꯊꯪꯒꯤ ꯀꯣꯕꯔꯁꯦ ꯂꯧꯊꯣꯛ꯫ ꯂꯧꯊꯣꯛꯇꯦ, ꯑꯗꯨꯝ ꯅꯨꯡꯉꯥꯏꯅꯤ꯫ ꯇꯤꯁꯨ ꯑꯃ ꯄꯨꯊꯣꯛꯑꯝꯗ꯭ꯔꯦ꯫ ꯇꯤꯁꯨ ꯃꯈꯥꯒꯤꯁꯤꯗꯤ꯫ ꯑꯣ꯫ ꯁꯦ꯫ ꯇꯣ, ꯃꯀꯨꯁꯦ ꯂꯧꯊꯣꯛꯑꯦ꯫ ꯃꯀꯨ, ꯃꯤ ꯃꯣꯔꯣꯛ ꯃꯀꯨꯗꯨ ꯂꯧꯊꯣꯛꯑ ꯆꯥꯎꯋꯦ꯫ ꯆꯈꯥꯎꯗꯒ ꯅꯞꯈ꯭ꯔꯗꯤ꯫ ꯇꯣ, ꯐꯖꯅ ꯂꯧꯊꯣꯛꯑꯦ꯫ ꯈꯥꯃꯦꯟ ꯕꯥꯔꯃꯥꯁꯤꯀꯥ, ꯈꯥꯃꯦꯟ ꯑꯆꯧꯕꯗꯣ ꯂꯣꯏꯅ ꯂꯧꯔꯒ ꯃꯀꯨ ꯂꯧꯊꯣꯛꯑꯒ ꯃꯦꯠꯄ, ꯑꯗꯨ ꯍꯥꯎꯕꯅꯦ꯫ ꯑꯣ, ꯍꯥꯎꯋꯦ ꯑꯗꯣ꯫ ꯐꯩꯌꯦ꯫ ꯑꯗꯣ, ꯀꯩꯅꯣ, ꯑꯗꯣ ꯕꯇꯔ꯫ ꯈꯥꯃꯦꯟ ꯂꯧꯔꯒ ꯇꯧꯕꯗꯣ ꯑꯃꯨꯛꯇ ꯆꯥꯅꯤꯡꯉꯤꯌꯦ ꯑꯩ꯫ ꯃꯌꯥꯝ ꯑꯩꯈꯣꯏꯒꯤ ꯃꯌꯥꯝ ꯆꯥꯈꯤꯕꯗꯤ ꯎꯏꯌꯦꯕꯀꯣ꯫ ꯃꯅꯝ ꯅꯨꯡꯁꯤꯅꯦ꯫ ꯍꯥꯎꯋꯦ꯫ ꯍꯥꯎꯕꯅꯦ꯫ ꯑꯩꯅ ꯁꯤꯟꯕꯗ ꯀꯃꯥꯏꯅ ꯍꯥꯎꯔꯤꯅꯣ? ꯑꯩꯅ ꯍꯥꯎꯅ ꯁꯤꯜꯂꯤꯅꯤ ꯀꯩꯅꯣ꯫ ꯑꯩꯅ ꯍꯥꯎꯅ ꯍꯥꯎꯅ ꯄꯤꯖꯩ꯫ ꯑꯩ ꯍꯪꯒꯥꯝ ꯃꯍꯤ ꯍꯥꯞꯀꯦ꯫ ꯆꯝꯐꯨꯠ ꯃꯍꯤ꯫ ꯁꯨꯃꯥꯏꯅ ꯃꯨꯛꯕꯥꯡ ꯇꯧꯕꯒꯤ ꯁꯤ ꯃꯆꯜ ꯃꯌꯥꯝꯁꯦ ꯑꯩꯅ ꯁꯦꯝꯃꯤꯅ ꯃꯌꯥꯝ ꯃꯥꯡꯗ ꯍꯥꯏꯌꯨ ꯀꯩꯗꯧꯔꯒꯦ? ꯃꯥꯅ ꯇꯧꯔꯤ ꯉꯥꯛꯇꯅꯦ, ꯑꯩ ꯑꯝꯇ ꯌꯥꯎꯗꯦꯀꯣ꯫ ꯅꯠꯇꯦ, ꯃꯆꯜ ꯈꯔ ꯌꯥꯝꯅ ꯁꯤꯟꯕ ꯂꯥꯡꯕꯁꯦ ꯁꯨꯝ ꯈꯤꯇꯪ ꯌꯥꯝꯅ ꯌꯥꯝꯅ ꯊꯝꯃꯗꯤ ꯑꯩꯗꯤ ꯆꯥꯕꯁꯨ ꯅꯨꯡꯉꯥꯏ, ꯌꯦꯡꯕꯁꯨ ꯅꯨꯡꯉꯥꯏ, ꯆꯤꯟꯗꯁꯨ ꯍꯥꯎꯏ꯫ ꯃꯥꯅ ꯇꯧ ꯉꯥꯛꯇꯅꯤ꯫ ꯑꯩ ꯑꯝꯇ ꯌꯥꯎꯗꯦ꯫ ꯃꯥ ꯁꯨꯇꯤ ꯂꯩꯔꯗꯤ꯫ ꯉꯥ ꯊꯣꯡꯕꯁꯨ ꯎ ꯃꯣꯔꯣꯛ ꯍꯥꯞꯄꯦꯕꯀꯣ꯫ ꯑꯩꯈꯣꯏ ꯉꯁꯤ ꯄꯥꯗꯣꯔꯤꯕ ꯀꯩꯅꯣꯁꯦ, ꯀꯃꯦꯟꯁꯦ ꯑꯩꯈꯣꯏꯒꯤ ꯃꯥꯅ ꯑꯩꯈꯣꯏꯒꯤ ꯍꯣꯜ ꯇꯧꯕꯒꯤꯗꯣ, ꯑꯗꯨꯒꯤꯗꯨꯒ ꯑꯃ ꯑꯅꯤ ꯄꯥꯊꯣꯔꯛꯄ, ꯚꯤꯗꯤꯑꯣ ꯑꯃ ꯑꯅꯤ ꯄꯥꯊꯣꯔꯛꯄ ꯉꯝꯕ꯭ꯔꯥ, ꯅꯪꯕ꯭ꯔꯥ ꯌꯦꯡꯒꯦ꯫ ꯌꯥꯝ ꯁꯥꯡꯉꯁꯨ ꯃꯌꯥꯝ ꯀꯩꯅꯣ ꯇꯧꯗꯦꯗꯅꯀꯣ꯫ ꯁꯦ, ꯅꯪ ꯄꯥꯔꯛꯑꯣꯅꯦ꯫ ꯃꯣꯔꯣꯛꯁꯨ ꯁꯥꯏ, ꯑꯗꯨꯝ ꯄꯥꯔꯛꯀꯦ ꯁꯥ ꯁꯥꯅ꯫ ꯌꯥꯝ ꯍꯥꯎꯋꯦ꯫ ꯃꯌꯥꯝ, ꯁꯤ ꯚꯤꯗꯤꯑꯣꯁꯦ ꯀꯃꯦꯟ ꯄꯥꯗ꯭ꯔꯤꯀꯥꯟꯗ ꯁꯤꯒꯤ ꯚꯤꯗꯤꯑꯣꯒꯤ ꯏꯟꯇ꯭ꯔꯣꯗꯛꯁꯟꯗꯣ ꯑꯩ ꯁꯛ ꯌꯥꯝ ꯊꯤꯕꯅꯦꯀꯣ, ꯑꯗꯣ ꯃꯌꯥꯝ ꯀꯩꯝ ꯍꯥꯏꯕꯤꯔꯛꯀꯅꯨꯀꯣ꯫ ꯃꯁꯥꯒꯤ ꯐꯖꯕꯅꯦꯕꯀꯣ꯫ ꯑꯗꯨꯒꯤ ꯅꯨꯃꯤꯠꯇꯣ ꯀꯦꯃꯦꯔꯥꯗ ꯁꯣꯏꯈꯤꯕ꯫ ꯍꯥꯎꯔꯦ ꯍꯪꯒꯥꯝ ꯀꯣꯕꯤ꯫ ꯃꯥꯅ ꯍꯦꯛꯇ ꯑꯗꯨꯝ ꯀꯥꯕꯛ ꯁꯥꯕꯛ ꯇꯧꯔꯒ ꯍꯦꯛꯇ ꯅꯝꯁꯤꯟꯈꯤꯕꯗꯣ꯫ ꯀꯩꯝꯇ ꯍꯥꯏꯐꯦꯠꯇꯪꯁꯨ ꯈꯤꯇꯪ ꯀꯩꯅꯣ ꯇꯧꯍꯧꯒꯦ ꯍꯥꯏꯗꯅ꯫ ꯑꯩꯁꯦ ꯂꯩꯔꯝꯕ ꯐꯤꯕꯝꯗꯣ ꯑꯗꯨꯗ ꯑꯗꯨꯝ ꯅꯝꯕꯅꯦꯕꯀꯣ꯫ ꯑꯗꯨꯒꯤꯗꯃꯛꯇ ꯑꯃꯨꯛ ꯖꯟ ꯖꯟ ꯂꯥꯡꯗꯅ ꯍꯥꯏꯐꯦꯠ ꯇꯧꯕꯗ ꯑꯩꯅ ꯑꯗꯨꯅ ꯌꯥꯝ ꯈꯪꯗꯦ, ꯀꯇꯟ ꯌꯥꯝ ꯆꯨꯕ ꯍꯥꯏꯒꯗ꯭ꯔꯥ? ꯌꯥꯝ ꯃꯣꯠꯂꯤ, ꯊꯤ ꯈꯣꯠꯂꯤ ꯍꯥꯏꯕꯤꯔꯛꯀꯅꯨꯀꯣ ꯃꯌꯥꯝ꯫ ꯅꯨꯡꯁꯤꯕꯤꯗꯨꯅ꯫ ꯆꯥꯟꯕꯤꯗꯨꯅ꯫ ꯆꯥꯟꯕꯤꯗꯨꯅ꯫ ꯑꯗꯣ ꯍꯥꯏꯗꯤ ꯍꯥꯏꯕꯤꯔꯛꯇꯦꯀꯣ ꯀꯅꯥꯝꯇ꯫ ꯊꯤꯗ ꯇꯧꯔꯤꯅꯦ ꯑꯗꯣ꯫ ꯃꯃꯥꯅ ꯍꯥꯏꯕ, "ꯅꯪ ꯈꯤꯇꯪꯗꯨꯁꯨ ꯂꯣꯏꯁꯤꯜꯂꯨ ꯌꯥꯗ꯭ꯔꯣ ꯈꯣꯠꯂꯨ ꯌꯥꯗ꯭ꯔꯣꯅ?" ꯈꯪꯗꯦ, ꯑꯩ ꯑꯗꯨꯝ ꯌꯥꯝ ꯇꯟꯕ ꯅꯨꯃꯤꯠ ꯑꯃ ꯊꯣꯛꯈ꯭ꯔꯦ꯫ ꯄꯥꯊꯣꯛꯑꯣ꯫ ꯅꯨꯡꯗꯥꯡ ꯃꯌꯦꯛ ꯁꯦꯡꯗ꯭ꯔꯁꯨ ꯃꯌꯥꯝ ꯉꯥꯛꯄꯤꯌꯣ ꯚꯤꯗꯤꯑꯣꯁꯦ꯫ ꯁꯥꯏꯅꯤꯡꯉꯦ, ꯌꯥꯝ ꯍꯥꯎꯋꯦ꯫ ꯃꯣꯔꯣꯛꯇꯤ ꯁꯥꯏ, ꯍꯨ ꯋꯥ ꯋꯥ ꯇꯧꯔ ꯑꯗꯨꯝ ꯄꯥꯔꯛꯑꯒꯦꯀꯣ ꯃꯌꯥꯝ꯫ ꯐꯥꯔꯁ ꯀꯃꯦꯟꯇ ꯂꯦꯝꯕꯤꯁ ꯋꯥꯔꯜ꯫ ꯐꯥꯔꯁ ꯀꯃꯦꯟꯅꯤ ꯏꯃꯥ꯫ ꯇꯣꯞꯁꯤꯡꯁꯨ ꯐꯖꯩ ꯂꯣꯏꯅ ꯆꯦ꯫ ꯇ꯭ꯔꯣꯂꯤꯁꯦ ꯐꯖꯩ, ꯑꯁꯤ ꯀꯂꯔꯁꯦ꯫ ꯇ꯭ꯔꯣꯂꯤꯁꯦ ꯐꯖꯩ, ꯑꯁꯤ ꯀꯂꯔꯗ ꯑꯩꯒꯤ ꯑꯃ ꯂꯩ꯫ ꯌꯣꯡꯆꯥꯛ ꯏꯀꯥꯏꯊꯕꯤꯁꯨ ꯂꯣꯏꯅ ꯍꯦꯛ ꯐꯪꯉꯤ ꯃꯄꯥꯟꯗ ꯑꯣꯏꯔꯁꯨ ꯏꯃꯥ꯫ ꯃꯩꯇꯩ ꯑꯆꯥꯄꯣꯠ ꯏꯟꯁꯥꯡ ꯅꯥꯄꯤꯁꯦ ꯕꯍꯔꯦꯟꯐꯥꯎ ꯐꯥꯎꯔꯤ ꯖꯥꯠꯅꯤꯅꯦ ꯍꯥꯏ꯫ ꯍꯣꯏ, ꯑꯩꯈꯣꯏꯒꯤ ꯊꯥꯏ ꯃꯥꯔꯀꯦꯠ, ꯑꯗꯒꯤ ꯐꯤꯂꯤꯄꯤꯅꯣꯁꯀꯤꯁꯨꯀꯣ ꯂꯩꯀꯣ, ꯑꯗꯨꯒꯨꯝꯕ ꯃꯣꯏ ꯃꯥꯔꯀꯦꯠ ꯃꯆꯥ ꯃꯆꯥ ꯂꯩ ꯍꯥꯏꯕꯅꯤ꯫ ꯑꯗꯩꯗ ꯂꯣꯏ ꯑꯌꯥꯝꯕ ꯐꯪꯉꯦ꯫ ꯑꯗꯣ ꯏꯆꯝ ꯆꯝꯕ ꯑꯩꯈꯣꯏꯒꯤ ꯃꯣꯜꯒꯨꯝꯕ ꯀꯔꯤꯒꯨꯝꯕꯗꯗꯤ ꯂꯩꯇꯦ ꯀꯣ, ꯅꯠꯇ꯭ꯔꯥ? ꯃꯣꯏꯒꯤ ꯑꯣꯏꯅ ꯇꯣꯉꯥꯟꯅ ꯊꯥꯏ ꯃꯥꯔꯀꯦꯠꯀ ꯂꯩꯕꯗꯣ, ꯑꯗꯨꯒꯨꯝꯕꯗꯨꯗ ꯃꯣꯏꯒ ꯑꯩꯈꯣꯏꯒ ꯆꯤꯟꯖꯥꯛꯁꯦ ꯈꯔ ꯃꯥꯟꯅꯕ ꯖꯥꯠꯅꯤ꯫ ꯑꯗꯨꯗꯅꯦ꯫ ꯏꯟꯗꯤꯌꯥꯔꯣꯝꯗꯩ ꯄꯨꯔꯛꯄꯗꯤ ꯅꯠꯇꯦ꯫ ꯊꯥꯏꯂꯦꯟꯂꯣꯝꯗꯩ ꯄꯨꯔꯛꯄ꯫ ꯑꯗꯨꯗ ꯃꯔꯛ ꯃꯔꯛꯇ ꯏꯀꯥꯏꯊꯕꯤ, ꯑꯗꯒꯤ ꯁꯥ ꯃꯔꯣꯏ, ꯃꯔꯣꯏ ꯅꯥꯀꯨꯞꯄꯤ, ꯇꯦꯡꯅꯧ ꯃꯥꯟꯕꯤ, ꯌꯣꯡꯆꯥꯛ ꯃꯔꯨ, ꯌꯣꯡꯆꯥꯛ, ꯀꯩ ꯀꯩꯅꯣ ꯑꯩꯈꯣꯏꯒ ꯃꯥꯟꯅꯕ, ꯃꯣꯏꯁꯨ ꯑꯩꯈꯣꯏꯒ ꯃꯥꯟꯅꯅ ꯆꯥꯏꯗꯅꯀꯣ, ꯀꯣꯠꯂꯒ ꯆꯥꯏ, ꯁꯤꯡꯖꯨ ꯆꯥꯕꯗꯣ꯫ ꯑꯗꯣ ꯑꯩꯈꯣꯏꯒ ꯃꯣꯏꯅ ꯃꯥꯟꯅꯩ꯫ ꯂꯣꯛꯂꯩꯁꯨ ꯏꯚꯟ ꯌꯥꯎꯋꯦ꯫ ꯊꯔꯣꯏ ꯐꯥꯎꯕ ꯃꯔꯛ ꯃꯔꯛꯇ ꯐꯪꯉꯦ꯫ ꯑꯗꯣ ꯀꯨꯏꯔꯦ ꯆꯥꯈꯤꯗꯕ꯫ ꯑꯩꯈꯣꯏꯅ ꯑꯣꯔꯗꯔ ꯇꯧꯕꯁꯦ ꯄ꯭ꯔꯤ ꯑꯣꯔꯗꯔ ꯇꯧꯒꯗꯕ, ꯑꯗꯨꯅ ꯅꯍꯥꯟ ꯑꯣꯔꯗꯔ ꯇꯧꯔꯒ ꯐꯪꯗ꯭ꯔꯦ꯫ ꯑꯩꯈꯣꯏ ꯅꯍꯥꯟ ꯑꯣꯔꯗꯔ ꯇꯧꯔꯝꯃꯦ, ꯑꯗꯣ ꯐꯪꯗ꯭ꯔꯦ꯫ ꯃꯃꯥꯡ 2022ꯗꯔ? 2022ꯗꯔ, 21ꯗꯔ? ꯅꯠꯇꯦꯗ, ꯑꯩ 22ꯗꯅꯦ ꯑꯩ ꯂꯥꯛꯑꯦ ꯀꯩꯅꯣ꯫ 22ꯗꯅꯦ ꯑꯩꯅ ꯆꯥꯈꯤꯕꯗꯣ, ꯖꯨꯔꯥ ꯗꯦꯂꯤꯚꯔꯤ ꯃꯇꯝꯗ꯫ ꯑꯩ ꯂꯥꯛꯇ꯭ꯔꯤꯉꯩꯗ꯫ ꯑꯗꯨ ꯑꯃꯨꯛꯇꯪ ꯆꯥꯈ꯭ꯔꯦ ꯑꯣꯔꯗꯔ ꯇꯧꯔꯒ꯫ ꯑꯗꯨ ꯐꯪꯉꯦꯕ, ꯃꯣꯏ ꯑꯩꯈꯣꯏ ꯆꯤꯟꯖꯥꯛ ꯃꯥꯟꯅꯕꯅꯤꯅ꯫ ꯑꯃꯔꯣꯝꯗ ꯌꯥꯝ ꯍꯔꯥꯎꯋꯦ꯫ ꯅꯦꯛꯁꯇ ꯑꯗꯨꯗ ꯂꯩꯈꯤꯕꯅꯤ꯫ ꯑꯗꯨꯗ ꯂꯩꯕꯅꯤ꯫ ꯑꯗꯨꯒ ꯐꯨꯔꯤꯠꯁꯤꯡꯗꯣ ꯗꯤꯖꯥꯏꯟꯗꯤ ꯏꯃꯥꯟ ꯃꯥꯟ ꯃꯥꯟꯅꯩꯀꯣ, ꯑꯗꯨꯒꯅꯦ ꯐꯤꯗꯥꯗꯣ ꯌꯥꯝ ꯐꯖꯕ, ꯐꯕ, ꯏꯪ ꯂꯥꯎꯔ ꯀꯣꯇꯟ ꯍꯥꯏꯒꯗ꯭ꯔꯥ? ꯑꯗꯣ ꯑꯩꯅ ꯀꯥꯂꯦꯟꯗ ꯂꯤꯠꯄ ꯌꯥꯝ ꯅꯨꯡꯉꯥꯏ꯫ ꯑꯩꯅ ꯄꯥꯝꯃꯟꯈꯤꯗꯅ ꯂꯩꯔꯛꯄꯅꯦꯕ꯫ ꯍꯧꯖꯤꯛ ꯌꯨꯝ ꯊꯣꯛꯄꯗꯁꯨ ꯀꯨꯏꯁꯤꯜꯂꯛꯇ꯭ꯔꯦ꯫ ꯌꯥꯎꯁꯪꯗꯒ ꯑꯉꯥꯡꯕꯒ ꯁꯦꯠꯂꯒ ꯐꯅꯦꯛꯀ ꯇꯧꯔꯒ ꯁꯦꯠꯂꯨꯔꯒꯦ꯫ ꯀꯧꯇꯛ ꯇꯧꯔꯒ ꯑꯗꯨꯝ ꯐꯖꯅꯤꯕꯀꯣ꯫ ꯑꯗꯨꯗꯨꯒꯤ ꯑꯩꯅ ꯑꯗꯨꯝ ꯂꯧꯁꯤꯜꯂꯛꯄꯅꯤꯗ꯫ ꯐꯤꯗꯣ ꯌꯥꯝ ꯐꯕꯒꯤ꯫ ꯑꯗꯨꯒ ꯍꯣꯡꯁꯨ ꯍꯣꯡꯕ꯫ ꯅꯦꯛꯁꯇ ꯂꯥꯡꯒꯣꯜꯖꯝ ꯁꯄꯅꯥ꯫ ꯐꯨꯔꯤꯠꯁꯤꯡ ꯌꯥꯝ ꯐꯖꯩꯌꯦ, ꯂꯣꯏꯅꯃꯛ ꯐꯖꯩꯌꯦ, ꯌꯣꯡꯆꯥꯛꯁꯤꯗꯤ ꯐꯖꯔꯦ ꯃꯃꯥꯏ꯫ ꯐꯨꯔꯤꯠꯁꯤꯡ ꯂꯣꯏ ꯐꯖꯕꯅꯦ꯫ ꯑꯩ ꯑꯃꯨꯛ ꯂꯤꯠꯂꯛꯑꯒ ꯐꯖꯅ ꯀꯦꯔꯒ ꯑꯃꯨꯛ ꯃꯨꯛꯕꯥꯡ ꯇꯧꯔꯒꯦ꯫ ꯑꯗ ꯑꯃꯨꯛ ꯍꯦꯟꯅ ꯐꯖꯔꯦ꯫ ꯑꯃꯨꯛ ꯍꯦꯟꯅ ꯐꯖꯔꯅꯤ꯫ ꯑꯗꯨ ꯂꯤꯠꯄ ꯀꯥꯎꯔꯕ? ꯑꯩ ꯑꯃꯨꯛꯇꯪ ꯂꯤꯠꯈ꯭ꯔ ꯃꯥꯜꯂꯦ꯫ ꯑꯃꯨꯛꯀ ꯍꯨꯛꯈꯤꯒꯦ ꯃꯦꯝ꯫ ꯅꯦꯛꯁꯇ ꯗꯤꯄꯥꯂꯤ ꯗꯦꯕꯤ꯫ ꯌꯥꯝ ꯐꯖ ꯐꯖꯈ꯭ꯔꯕ ꯇꯣꯞ ꯂꯩꯔꯦ, ꯇ꯭ꯔꯣꯂꯤ ꯑꯍꯨꯝꯃꯨꯛ ꯐꯖꯩ ꯍꯥꯏ꯫ ꯗꯤꯞꯇꯤ ꯃꯃꯥꯅ ꯏꯇꯥ꯫ ꯑꯩꯒꯤ ꯏꯇꯥ ꯅꯨꯡꯁꯤꯕꯤ꯫ ꯍꯣꯏ, ꯐꯗꯤ ꯐꯖꯕꯅꯤ ꯃꯥꯒꯤ ꯈꯥꯃꯦꯟꯅꯒ ꯇꯣꯞꯁꯤꯡꯗꯣ꯫ ꯊꯨꯝꯃꯤꯕ꯫ ꯐꯤꯔꯣꯜ ꯃꯌꯥꯝ ꯍꯥꯞꯄ ꯌꯥꯔꯅꯤ꯫ ꯃꯄꯥꯟ ꯂꯝꯗꯝꯗ ꯂꯩꯔꯕꯁꯨ ꯌꯣꯡꯆꯥꯛ ꯏꯀꯥꯏꯊꯕꯤꯒ ꯂꯣꯏꯅꯃꯛ ꯐꯪꯕꯁꯤꯃꯗꯤ ꯌꯥꯝ ꯅꯨꯡꯉꯥꯏꯔꯝꯒꯅꯤꯀꯣ꯫ ꯑꯧ, ꯏꯇꯥ꯫ ꯌꯥꯝ ꯅꯨꯡꯉꯥꯏꯌꯦ꯫ ꯑꯁꯦꯡꯕꯒꯤ ꯌꯥꯝ ꯅꯨꯡꯉꯥꯏ꯫ ꯀꯨꯏꯔꯕꯩ ꯃꯇꯨꯡꯗ ꯌꯨꯝꯔꯣꯝꯗ ꯆꯠꯈꯤ ꯍꯥꯏꯕꯩ ꯋꯥꯈꯜꯗꯁꯨ ꯅꯨꯡꯉꯥꯏꯕ ꯑꯃ ꯐꯥꯎꯔꯝꯒꯅꯤ ꯍꯥꯏ꯫ ꯍꯣꯏ, ꯍꯣꯏ꯫ ꯑꯗꯨꯃꯥꯏꯅ ꯇꯧꯋꯦ ꯑꯩꯈꯣꯏꯅ ꯁꯨꯝ ꯁꯨꯃꯥꯏꯅꯒ ꯆꯥꯕ ꯐꯪꯕꯁꯦꯀꯣ꯫ ꯑꯗꯣ ꯑꯁ, ꯑꯩꯗꯤ ꯑꯍꯥꯟꯕ ꯎꯕꯗꯕ ꯑꯁ ꯀꯌꯥꯝ ꯍꯔꯥꯎꯏ ꯈꯪꯕ꯭ꯔꯥ? ꯑꯩꯈꯣꯏꯒꯤ ꯈꯪꯒꯨꯝꯕ ꯀꯔꯤꯒꯨꯝꯕꯁꯨ ꯂꯣꯏ ꯌꯥꯎꯔꯝꯕꯗꯣ꯫ ꯈꯪꯁꯨ ꯌꯥꯎꯋꯦꯀꯣ꯫ ꯑꯗꯨꯅꯤꯗ ꯅꯨꯡꯉꯥꯏ ꯁꯨꯃꯥꯏꯅ꯫ ꯑꯗꯣ ꯇꯣꯏꯅꯗꯤ ꯐꯪꯗꯦ꯫ ꯅꯍꯥꯟ ꯐꯪꯗꯦ꯫ ꯑꯩꯈꯣꯏ ꯆꯠꯂꯨꯕꯗꯣ ꯂꯩꯍꯧꯗꯦ, ꯈꯪ ꯃꯄꯨꯜ ꯑꯃꯈꯛ ꯂꯧꯔꯦ꯫ ꯌꯥꯝ ꯅꯨꯡꯁꯤ ꯀꯃꯦꯟ, ꯏꯇꯥꯅ ꯀꯃꯦꯟꯒ ꯇꯧꯕꯤꯔꯛꯄꯁꯦ꯫ ꯀꯩꯅꯣ? ꯆꯤꯡ ꯇꯦꯝꯃꯝꯃꯦ꯫ ꯀꯩꯅꯣꯗꯣ ꯌꯥꯎꯋꯦ, ꯄꯤꯕꯤꯔꯛꯑꯣ ꯑꯩꯉꯣꯟꯗ꯫ ꯀꯩꯅꯣ? ꯁꯥ ꯃꯔꯣꯏꯒꯤ ꯃꯔꯥꯗꯣ꯫ ꯌꯥꯝ ꯍꯥꯎꯋꯦ꯫ ꯍꯥꯎꯋꯦ꯫ ꯑꯩꯗꯤ ꯌꯥꯏꯉꯪ ꯃꯐꯣꯟ ꯃꯐꯣꯟ ꯌꯥꯎꯔꯤꯁꯤꯅꯤ ꯌꯥꯝ ꯍꯥꯎꯔꯤꯁꯦ꯫ ꯍꯥꯎꯋꯦ ꯌꯥꯝ꯫ ꯌꯥꯏꯉꯪ ꯂꯩꯔꯤꯌꯦ꯫ ꯃꯆꯦꯠ ꯑꯃ ꯂꯩꯌꯨ, ꯂꯩꯇ꯭ꯔꯁꯨ ꯂꯩꯔ ꯂꯣꯏꯔꯦ ꯀꯩꯅꯣ꯫ ꯍꯥꯎꯋꯦ꯫ ꯑꯁꯦꯡꯕꯩꯅ ꯍꯥꯎꯋꯦ ꯃꯌꯥꯝ꯫ ꯑꯝꯇ ꯇ꯭ꯔꯥꯏ ꯇꯧꯕꯤꯌꯣꯅꯦ ꯃꯌꯥꯝ, ꯈꯨꯍꯥꯎ ꯑꯃꯅꯦ ꯈꯪꯕ꯭ꯔꯥ? ꯑꯩꯈꯣꯏ ꯌꯥꯏꯉꯪ ꯃꯔꯨꯗꯣ, ꯑꯗꯣ ꯍꯥꯞꯄꯒ ꯁꯤꯡ ꯊꯤꯠꯆꯒꯦꯗꯣ꯫ ꯑꯁ, ꯒ꯭ꯔꯣꯛ ꯒ꯭ꯔꯣꯛ ꯑꯣꯛꯇꯗꯤ ꯊꯤ ꯆꯨꯕꯖꯥꯠꯅꯤ꯫ ꯆꯥꯎꯕꯨ ꯆꯨꯏꯌꯦ꯫ ꯇꯨ꯫ ꯐꯖꯔꯅꯤ꯫ ꯅꯦꯛꯁꯇꯀꯣ, ꯂꯥꯏꯒꯨꯔꯨ꯫ ꯐꯨꯔꯤꯠꯁꯤꯡꯁꯦ ꯊꯣꯠ ꯊꯣꯠ ꯂꯥꯎꯕꯤ ꯅꯨꯄꯤ ꯑꯌꯤꯡꯕꯤ ꯌꯥꯝ ꯃꯥꯜꯂꯤ, ꯐꯖꯩꯌꯦ ꯍꯥꯏ꯫ ꯃꯥꯟꯕꯅꯦ ꯆꯦ, ꯑꯌꯤꯡꯕꯤ ꯑꯩꯅ ꯂꯤꯠꯇꯣꯏꯅꯦ, ꯑꯗꯨꯅ ꯊꯣꯠ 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 ꯂꯥꯎꯕꯤ꯫ ꯁꯛ ꯊꯣꯠꯇ꯭ꯔꯁꯨ ꯐꯨꯔꯤꯠꯇꯣ ꯊꯣꯠꯂꯗꯤ ꯌꯥꯔꯦ꯫ ꯑꯗꯨꯒ ꯃꯃꯥ ꯑꯗꯨꯗꯗꯤ ꯃꯩꯇꯩ ꯏꯟꯁꯥꯡ ꯑꯌꯥꯝꯕ ꯂꯣꯏ ꯐꯪꯉꯦ, ꯅꯨꯡꯉꯥꯏꯖꯔꯝꯒꯅꯤ, ꯃꯍꯥꯎꯕꯨꯗꯤ ꯁꯣꯏꯗꯅ ꯈꯦꯠꯅꯔꯝꯒꯅꯤ ꯍꯥꯏ꯫ ꯍꯣꯏ, ꯈꯦꯠꯄꯨꯗꯤ ꯈꯦꯠꯅꯩ꯫ ꯅꯣꯏ ꯑꯗꯨꯗ ꯐꯪꯗꯕ꯭ꯔꯥꯕ? ꯑꯗꯨꯗ ꯑꯩꯈꯣꯏꯒꯤ ꯑꯇꯩ ꯑꯇꯩ ꯑꯩꯈꯣꯏꯒꯤ ꯊꯥꯏ ꯃꯥꯔꯀꯦꯠ ꯊꯥꯏ ꯃꯥꯔꯀꯦꯠꯀꯨꯝꯕ ꯀꯔꯤꯒꯨꯝꯕ ꯑꯩꯗꯤ ꯂꯩꯔꯝꯒꯗ꯭ꯔꯥ ꯍꯥꯏꯅꯗꯤ ꯈꯜꯂꯤꯗ꯫ ꯂꯩꯇꯕ꯭ꯔꯣ? ꯁꯤꯡꯖꯨ ꯂꯧꯊꯒꯦ ꯃꯌꯥꯝ꯫ ꯑꯁ, ꯀꯤꯖꯩꯌꯦ ꯁꯤꯡꯖꯨ ꯂꯧꯊꯕꯩ ꯈꯨꯠꯁꯤꯗꯤ꯫ ꯑꯝꯇ ꯍꯪꯒꯥꯝꯗꯨ ꯇꯧꯔ ꯀꯣꯠꯂ ꯆꯥꯏ꯫ ꯃꯌꯥꯝ ꯑꯩꯈꯣꯏꯁꯨ ꯂꯣꯏ ꯉꯝꯅꯤꯅ ꯌꯦꯟ ꯑꯗꯨꯝ ꯄꯥꯏꯅꯤꯀꯣ꯫ ꯆꯥꯃꯁꯀ ꯌꯥꯎꯗꯦ ꯍꯥꯏꯕꯤꯔꯛꯀꯅꯣꯕ꯫ ꯑꯩꯈꯣꯏ ꯁꯥꯏ ꯉꯁꯥꯏ ꯆꯥꯕ ꯂꯣꯏꯈ꯭ꯔꯦ, ꯖꯨꯔꯥ ꯆꯥꯕ ꯂꯣꯏꯔꯦ, ꯃꯃꯥꯏ ꯄꯥꯏꯅꯅꯤ꯫ ꯁꯤ ꯉꯝꯃꯅꯤ, ꯑꯩꯈꯣꯏꯒ ꯆꯥꯊꯔꯒꯦꯅ ꯄꯨꯊꯣꯔꯛꯑ ꯈꯨꯠꯅ ꯍꯦꯛꯇ ꯀꯣꯠꯂꯕꯅꯦ꯫ ꯄꯨꯡ 10:30 ꯍꯦꯜꯂꯦ꯫ ꯍꯧꯖꯤꯛ ꯅꯨꯡꯗꯥꯡ 10:30 ꯍꯦꯜꯂꯦ, ꯃꯣꯏ ꯂꯣꯏ ꯆꯥ ꯂꯣꯏꯈ꯭ꯔꯦ꯫ ꯑꯗꯣ ꯃꯄꯥ ꯃꯆꯥ ꯂꯩꯍꯟꯈ꯭ꯔꯦ꯫ ꯑꯗꯨ ꯁꯤꯡꯖꯨ, ꯍꯪꯒꯥꯝꯅ ꯀꯣꯠꯄ ꯆꯥꯛꯈꯣꯝꯁꯦ ꯑꯝꯇ ꯌꯦꯡꯉꯣ ꯃꯌꯥꯝ꯫ ꯍꯦꯛꯇ ꯅꯝꯁꯤꯟꯕꯅꯦ꯫ ꯍꯥꯎꯔꯦ ꯁꯤꯡꯖꯨꯁꯤꯁꯨ꯫ ꯑꯁ, ꯂꯣꯏ ꯉꯝꯒꯗ꯭ꯔꯣ ꯇꯧꯔꯤꯁꯤꯕꯨ ꯁꯤꯡꯖꯨꯁꯤꯕꯣ? ꯂꯨꯋꯥꯡ ꯂꯩꯁꯥꯝꯊꯦꯝ, ꯃꯃꯥ ꯌꯣꯡꯆꯥꯛꯁꯤꯗꯤ ꯀꯜꯂꯛꯑꯦ, ꯐꯖꯅ ꯊꯣꯡꯉꯒ ꯏꯃꯧꯒ ꯆꯥꯃꯤꯟꯅꯔꯛꯑꯣ ꯍꯥꯏ꯫ ꯍꯣꯏ, ꯍꯣꯏ, ꯍꯣꯏ꯫ ꯍꯥꯟꯅ ꯃꯃꯥꯡꯗꯕꯨꯗꯤ ꯑꯩꯈꯣꯏꯒꯤ ꯀꯩꯅꯣ ꯇꯧꯔꯒ ꯌꯣꯡꯆꯥꯛ ꯃꯣꯏꯁꯤꯗꯩ ꯐꯪꯕꯗꯣ ꯆꯥꯗꯤ ꯆꯥꯈꯤꯕꯅꯦ, ꯑꯗꯨ ꯑꯣꯏꯔꯁꯨ ꯃꯊꯪ ꯐꯪꯉꯒꯁꯨ ꯑꯗꯨꯝ ꯆꯥꯔꯛꯀꯦ꯫ ꯌꯣꯡꯆꯥꯛ ꯏꯔꯣꯜꯂꯒ ꯉꯥ ꯑꯃ ꯇꯥꯎꯔꯒ ꯆꯥꯛ ꯑꯣꯛꯅꯗꯅ ꯀꯨꯀꯔ ꯑꯃ ꯀꯥꯝꯃ ꯑꯃ ꯆꯥꯕ ꯑꯃ ꯍꯥꯞꯈ꯭ꯔꯕꯅꯦ ꯃꯌꯥꯝ꯫ ꯑꯅꯨ ꯐꯦꯃꯤꯂꯤ ꯐꯟ꯫ ꯃꯣꯔꯣꯛ ꯁꯥꯔꯒ ꯁꯤ ꯒꯖꯔꯁꯦ ꯆꯥꯕꯗ ꯌꯥꯝ ꯍꯥꯎꯋꯦꯕ, ꯊꯨꯝꯕꯦꯠ ꯊꯨꯝꯕꯦꯠ꯫ ꯄ꯭ꯔꯤꯌꯥꯡꯀꯥ ꯇꯣꯞꯁ ꯂꯣꯏꯅ ꯐꯖꯩꯌꯦ, thank you. ꯏꯝꯐꯥꯜꯗ ꯅꯩꯊꯔꯣ, ꯅꯩꯊꯔꯣꯗꯕꯅꯦ ꯍꯟꯗꯛꯇꯤ꯫ ꯑꯩꯁꯦ ꯃꯧ ꯑꯅꯧꯕꯤ ꯁꯥꯅꯤꯌꯦ ꯍꯟꯗꯛ꯫ ꯑꯩ ꯃꯧ ꯑꯅꯧꯕꯤ ꯑꯣꯏꯕ ꯅꯧ ꯐꯪꯉꯛꯇ꯭ꯔꯕ꯫ ꯍꯦꯛ ꯂꯨꯍꯣꯡꯕꯒ ꯅꯨꯃꯤꯠ 10ꯅꯤ, 10ꯅꯤ ꯊꯥꯕ꯭ꯔꯣ? ꯆꯥꯛꯀꯧꯕ ꯀꯩꯀꯥ ꯇꯧꯔꯒ ꯁꯤꯗ ꯂꯥꯛꯑꯦꯀꯣ꯫ ꯆꯥꯛꯀꯧꯕꯗꯨꯁꯨ ꯂꯣꯏ ꯁꯝꯖꯟꯈꯤꯕꯅꯦ꯫ ꯅꯨꯃꯤꯠ ꯊꯥ ꯑꯃ ꯂꯣꯏ ꯁꯝꯖꯟꯈ꯭ꯔꯦꯀꯣ꯫ ꯑꯗꯨꯅ ꯁꯨꯠ ꯁꯨꯠ ꯁꯦꯠꯂꯒ ꯃꯧ ꯑꯅꯧꯕꯤ ꯁꯥꯕꯗꯣ ꯀꯔꯤꯅꯣ ꯈꯪꯖꯔꯛꯇ꯭ꯔꯦꯕ ꯑꯩꯒꯤ ꯄꯨꯟꯁꯤꯁꯤꯗ꯫ ꯑꯗꯣ ꯍꯟꯗꯛ ꯌꯨꯝ ꯊꯣꯛꯑ ꯁꯨꯠ ꯁꯨꯠ ꯁꯦꯠꯂꯒꯦꯅ ꯈꯜꯂꯤꯅꯦ꯫ ꯑꯁꯦꯡꯕꯩꯅꯦ꯫ ꯎ ꯃꯣꯔꯣꯛꯇꯣ ꯄꯥꯝꯃꯨꯏ, ꯀꯩꯒꯤ ꯍꯨꯟꯗꯣꯛꯏꯅꯣ? ꯁꯥꯕꯗꯨꯗ ꯑꯩꯅ ꯉꯝꯗ꯭ꯔꯕ꯫ ꯑꯩꯗꯤ ꯍꯟꯗꯛ ꯊꯣꯛꯄꯗꯤ ꯐꯖꯅ ꯃꯧ ꯁꯥꯍꯜꯂꯗꯣꯏꯅꯤ꯫ ꯑꯗꯨꯅꯤꯀꯣ, ꯁꯥꯗꯤ ꯁꯥꯔꯝꯃꯦ꯫ ꯍꯟꯗꯛꯇꯤ ꯑꯩꯅ ꯑꯅꯨꯒꯤ ꯀꯃꯦꯟ ꯄꯥꯕ ꯂꯣꯏꯗ꯭ꯔꯤꯌꯦ꯫ ꯑꯅꯨꯅ "ꯁ꯭ꯀꯔꯠꯇꯣ ꯁꯦꯠꯂꯒ ꯑꯃꯨꯛ ꯎꯠꯂꯛꯑꯣ ꯃꯃꯥ" ꯍꯥꯏꯌꯦ꯫ ꯑꯩꯅ ꯁꯨꯝ ꯅꯨꯡꯉꯥꯏꯗꯧ ꯃꯥꯟꯕ꯫ ꯄꯨꯔꯥ ꯀꯩꯅꯣꯗꯨꯅꯤꯗ, ꯑꯩꯈꯣꯏ ꯃꯦꯛꯁꯤꯒꯤ ꯇꯥꯏꯞꯇꯨꯅꯦꯕꯀꯣ꯫ ꯐꯅꯦꯛꯀꯤ ꯃꯑꯣꯡꯗ ꯑꯗꯨꯝ ꯁꯦꯠꯄ ꯌꯥꯅꯤꯅ ꯈꯜꯂꯒ ꯂꯧꯔꯛꯄ꯫ ꯇ꯭ꯔꯣꯂꯤꯗꯣ ꯀꯌꯥ ꯇꯥꯒꯦ? ꯌꯥꯝ ꯄꯥꯝꯃꯦ ꯀꯂꯔꯗꯣ, ꯋꯥꯎ ꯇꯥꯔꯦ꯫ ꯃꯃꯥ, ꯏꯟꯖꯥꯡ ꯅꯥꯄꯤꯗꯤ ꯐꯪꯗꯕ ꯂꯩꯇꯦ, ꯍꯩꯔꯦ ꯍꯣꯜ ꯇꯧꯕ ꯍꯥꯏ꯫ ꯍꯣꯜ ꯇꯧꯕ ꯇ꯭ꯔꯥꯌꯦꯜꯅꯦ ꯑꯗꯨꯗꯣ, ꯃꯊꯪꯗꯩ ꯈꯔ ꯈꯔ ꯍꯩꯔꯅꯤ꯫ ꯀꯌꯥꯅꯣ ꯄꯤꯔꯛꯄꯗꯨꯕꯣ? ꯇ꯭ꯔꯣꯂꯤꯗꯣ ꯅꯨꯃꯤꯠꯇꯨꯗ ꯁꯦꯜꯁ ꯂꯩꯔꯝꯕ, ꯑꯗꯨꯅ ꯑꯍꯨꯝꯗꯨꯗ 30ꯕꯨꯗꯤ ꯄꯤꯔꯛꯑꯦ꯫ 6000 ꯈꯔ ꯍꯦꯜꯂꯝꯃꯦ꯫ ꯑꯗꯨꯒꯤ ꯀꯃꯦꯟꯇꯣ ꯑꯗꯨꯗ ꯀꯩꯔꯥꯅ ꯍꯥꯏꯔꯛꯏꯅꯦ, "ꯃꯅꯤꯄꯨꯔꯗ ꯁ꯭ꯀꯔꯠꯀ ꯇꯣꯏꯕꯗ ꯑꯃꯨꯛ ꯁꯦꯡꯗꯣꯛꯅꯅꯤꯀꯣ"꯫ ꯁꯦꯡꯗꯣꯛꯇꯣꯏ ꯁꯔꯨꯛꯄꯨꯗꯤ ꯏꯃꯨꯡꯗ ꯑꯗꯨꯝ ꯁꯦꯠꯆꯔꯒꯦ꯫ ꯑꯗꯣ ꯑꯅꯨꯅ ꯍꯥꯏꯕ, "ꯁꯦꯡꯗꯣꯛ ꯁꯦꯡꯖꯤꯟ ꯚꯤꯗꯤꯑꯣ ꯌꯥꯝ ꯁꯦꯝꯃꯗꯤ ꯚꯥꯏꯔꯦꯜ ꯑꯣꯏꯔꯅꯤ" ꯍꯥꯏ꯫ ꯚꯥꯏꯔꯦꯜ ꯑꯃꯨꯛꯇꯪ ꯑꯣꯏꯔꯗꯤ ꯁꯕꯁꯀ꯭ꯔꯥꯏꯕꯔ ꯖꯔ ꯍꯦꯟꯒꯠꯂꯅꯤ꯫ ꯌꯨꯝꯗꯁꯨ ꯍꯥꯏꯈ꯭ꯔꯕꯅꯦ ꯃꯌꯥꯝꯗ, "ꯀꯩ ꯂꯩꯕꯤꯌꯨꯒꯦ, ꯀꯩ ꯂꯩꯕꯤꯌꯨꯒꯦ?" ꯍꯪꯉꯦꯕꯀꯣ꯫ ꯑꯩꯅ, "ꯑꯩ ꯑꯇꯥꯡꯕ ꯀꯩꯝ ꯍꯥꯏꯖꯔꯣꯏ, ꯂꯦꯅꯤꯟ ꯁꯨꯠꯇ ꯁꯨꯠ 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 ꯂꯩꯕꯤꯌꯨ, ꯑꯩ ꯅꯨꯡꯇꯤꯒꯤ ꯑꯃꯃꯝ ꯁꯦꯠꯀꯦꯅ"꯫